ꯍꯦꯜꯂꯣ ꯁ꯭ꯇꯨꯗꯦꯟꯠꯁ, ꯑꯩꯈꯣꯏ ꯉꯁꯤ ꯆꯦꯞꯇꯔ ꯅꯝꯕꯔ 6, ꯁꯩꯔꯦꯡꯒꯤ ꯁꯔꯨꯛꯀꯤ The Frog and the Nightingale, ꯑꯗꯨꯒꯨꯝꯕ ꯕꯤꯀ꯭ꯔꯝ ꯁꯦꯊ ꯀꯧꯕ ꯀꯕꯤ ꯑꯃꯅ ꯏꯕ, ꯑꯏꯕ ꯑꯃꯅ ꯏꯕ ꯁꯩꯔꯦꯡ ꯑꯁꯤ ꯑꯩꯈꯣꯏ ꯉꯁꯤ ꯇꯝ ꯂꯣꯏꯈ꯭ꯔꯕ ꯃꯇꯨꯡꯗ ꯋꯥꯍꯪ ꯄꯥꯎꯈꯨꯝ ꯅꯩꯅꯕ ꯄꯥꯡꯊꯣꯛꯀꯅꯤ꯫ ꯑꯩꯈꯣꯏ ꯊꯤꯟꯊꯕ ꯇꯧꯗꯅ ꯋꯥꯍꯪ ꯌꯦꯡꯃꯤꯟꯅꯁꯤ꯫ What did the frog do every night at Bhingar Bog? ꯑꯗꯨꯒꯨꯝꯕ ꯚꯤꯡꯒꯔ ꯕꯣꯒ ꯍꯥꯏꯅ ꯀꯕꯤ ꯑꯁꯤꯅ ꯁꯤꯖꯤꯟꯅꯕ ꯑꯩꯈꯣꯏ ꯄꯥꯊꯤ ꯀꯣꯝꯊꯤ ꯑꯣꯏꯅ ꯂꯩꯕ ꯃꯐꯝ ꯑꯗꯨꯗ ꯍꯪꯉꯣꯏ ꯑꯃꯅ ꯉꯁꯥꯏꯒꯤ ꯅꯨꯃꯤꯗꯥꯡ ꯈꯨꯗꯤꯡ ꯀꯔꯤ ꯇꯧꯔꯝꯒꯦ ꯍꯥꯏꯕꯅꯤ ꯋꯥꯍꯪ ꯑꯁꯤ꯫ ꯃꯄꯨꯡ ꯑꯣꯏꯕ ꯃꯁꯤꯗ ꯀꯦꯔꯦꯛꯇꯔ ꯑꯅꯤꯈꯛ ꯀꯕꯤ ꯑꯁꯤꯅ ꯁꯥꯒꯠꯂꯤ, ꯃꯗꯨꯗꯤ ꯐ꯭ꯔꯣꯒ ꯍꯥꯏꯕ ꯑꯃꯒ ꯅꯥꯏꯇꯤꯡꯒꯜ ꯍꯥꯏꯕ ꯑꯃꯒ꯫ ꯁꯩꯔꯦꯡ ꯑꯁꯤꯃꯛꯀꯤ ꯇꯥꯏꯇꯜꯗꯁꯨ ꯌꯥꯎꯔꯤꯕ ꯑꯅꯤꯁꯤꯅ ꯃꯄꯨꯡ ꯑꯣꯏꯕ ꯀꯦꯔꯦꯛꯇꯔꯅꯤ꯫ ꯍꯥꯏꯔꯤꯕ ꯑꯁꯤꯒꯤ ꯃꯄꯨꯡ ꯑꯣꯏꯕ ꯀꯦꯔꯦꯛꯇꯔ ꯑꯣꯏꯔꯤꯕ ꯐ꯭ꯔꯣꯒ ꯑꯁꯤꯅ ꯅꯨꯃꯤꯗꯥꯡ ꯈꯨꯗꯤꯡꯒꯤ ꯃꯍꯥꯛꯀꯤ ꯑꯀꯣꯏꯕ ꯃꯥꯅ ꯂꯩꯔꯤꯕ ꯃꯐꯝ ꯑꯗꯨ ꯑꯗꯨ ꯀꯔꯤ ꯇꯧꯔꯝꯒꯦ ꯍꯥꯏꯕꯅꯤ꯫ ꯄꯥꯎꯈꯨꯝ ꯌꯦꯡꯃꯤꯟꯅꯁꯤ꯫ The frog croaked on and on from dusk to dawn at Bhingar Bog every night. ꯑꯗꯤ ꯑꯍꯤꯡ ꯆꯨꯞꯄ ꯃꯥꯅ ꯍꯪꯉꯣꯏ ꯑꯗꯨꯅ ꯈꯣꯡꯗꯨꯅ ꯑꯗꯨꯝ ꯂꯩꯔꯝꯃꯤ ꯍꯥꯏ꯫ He sang very loudly till morning light without being bothered by the complaints of other creatures. ꯑꯗꯤ ꯑꯇꯣꯞꯄ ꯖꯤꯕ ꯀꯌꯥꯅ ꯍꯥꯏꯖ ꯅꯣꯟꯖꯕ ꯑꯃꯗꯤ ꯉꯁꯥꯏꯒꯤ ꯌꯩꯈꯥꯏ ꯊꯤꯡꯒꯥꯏꯕ ꯀꯌꯥꯗꯣ ꯃꯅꯥ ꯑꯣꯏꯅ ꯇꯥꯕꯤꯗꯈꯩ, ꯑꯗꯒꯤ ꯃꯋꯥ ꯑꯝꯇ ꯂꯧꯗꯈꯩ ꯃꯥꯅ ꯍꯧꯅ ꯃꯥꯒꯤ ꯈꯣꯟꯖꯦꯜ, ꯑꯗꯨꯝꯕ ꯑꯌꯥꯛꯄ ꯈꯣꯟꯖꯦꯜ ꯑꯗꯨꯅ ꯅꯨꯃꯤꯠ ꯆꯨꯞꯄ, ꯑꯍꯤꯡ ꯆꯨꯞꯄ ꯁꯛ ꯁꯛꯇꯨꯅ ꯑꯗꯨꯝ ꯂꯥꯛꯄꯗꯨꯅ ꯅꯣꯡꯉꯥꯜꯂꯝꯗꯥꯏꯒꯤ ꯉꯁꯥꯏꯒꯤ ꯑꯩꯈꯣꯏ ꯃꯉꯥꯜ ꯐꯪꯂꯝꯗꯥꯏꯗꯣ ꯑꯗꯨ ꯍꯥꯏꯐꯥꯎꯕ ꯑꯗꯨꯝ ꯃꯥꯅ ꯁꯛꯇꯨꯅ ꯂꯩꯔꯝꯃꯤ ꯍꯥꯏꯕꯅꯤ꯫ ꯑꯁꯨꯝꯅ ꯉꯁꯥꯏ ꯀꯕꯤ ꯑꯁꯤꯅ ꯍꯪꯉꯣꯏ ꯑꯗꯨꯅ ꯀꯅꯥꯝꯇꯒꯤ ꯃꯋꯥ ꯂꯧꯗꯅ ꯉꯁꯥꯏꯒꯤ ꯃꯥꯒꯤ ꯇꯧꯅꯤꯡꯕ ꯑꯄꯥꯝꯕ ꯑꯗꯨꯇꯃꯛ ꯄꯥꯡꯊꯣꯛꯑꯒ ꯂꯩꯕꯗꯣ ꯃꯇꯥꯡ ꯑꯁꯤꯗ ꯑꯩꯈꯣꯏꯅ ꯎꯕ ꯐꯪꯉꯤ꯫ ꯑꯅꯤꯁꯨꯕ ꯋꯥꯍꯪ ꯌꯦꯡꯃꯤꯟꯅꯁꯤ꯫ So the nightingale, once more quite unused to such applause, sang till dawn without a pause. Write why the nightingale behaved so. ꯍꯥꯏꯔꯤꯕ ꯁꯩꯔꯦꯡ ꯃꯇꯦꯛ, ꯁꯩꯔꯦꯡ ꯑꯁꯤꯗꯒꯤ ꯂꯧꯊꯣꯛꯄ ꯃꯇꯦꯛ ꯑꯃꯈꯛ ꯀꯕꯤ ꯑꯁꯤꯅ ꯁꯤꯖꯤꯟꯅꯕ ꯁꯩꯔꯦꯡ ꯃꯇꯦꯛꯇꯨ ꯑꯗꯨꯗꯩꯗꯨꯗ ꯉꯁꯥꯏꯒꯤ ꯅꯥꯏꯇꯤꯡꯒꯜ ꯀꯧꯕ ꯑꯁꯤꯅ ꯑꯩꯈꯣꯏꯒꯤ ꯏꯁꯩ ꯌꯥꯝ ꯅꯨꯡꯁꯤꯅ ꯁꯛꯂꯛꯄ ꯃꯤꯀꯨꯞꯇ ꯃꯌꯥꯝꯁꯤꯅ ꯍꯔꯥꯎꯔꯒ ꯈꯨꯕꯥꯛ ꯄ꯭ꯔꯣꯛ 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 ꯈꯨꯗꯅ, ꯑꯃꯗꯤ "ꯑꯃꯨꯛꯀ ꯁꯛꯂꯛꯈꯣ, ꯑꯃꯨꯛꯀ ꯁꯛꯂꯛꯈꯣ" ꯀꯥꯏꯅ ꯉꯁꯥꯏꯒꯤ ꯂꯥꯎꯔꯛꯄꯗꯨꯗ ꯃꯍꯥꯛꯅ ꯉꯁꯥꯏꯒꯤ ꯑꯗꯨꯝ ꯂꯦꯞꯄ ꯂꯩꯇꯅ ꯅꯨꯃꯤꯠꯇꯨꯃ ꯑꯍꯤꯡꯗꯨꯃ ꯑꯗꯨꯝ ꯁꯥꯡꯅ ꯁꯛꯈꯤꯕꯅꯦ꯫ ꯃꯗꯨꯒꯤ ꯃꯇꯥꯡꯗ ꯍꯪꯕ ꯋꯥꯍꯪꯅꯤ꯫ Write why the nightingale behaved so. ꯃꯍꯥꯛꯅ ꯃꯇꯧ ꯀꯔꯝꯅ, ꯀꯔꯤꯒꯤꯗꯃꯛꯇ ꯃꯍꯥꯛꯅ ꯑꯗꯨꯝꯅ ꯁꯨꯝ ꯁꯥꯡꯅ ꯁꯛꯊꯈ꯭ꯔꯤꯕꯅꯣ ꯍꯥꯏꯕꯅꯦ꯫ ꯃꯥꯅ ꯑꯗꯨꯝꯅ ꯇꯧꯔꯝꯂꯤꯕ ꯀꯔꯤꯒꯤꯅꯣ ꯍꯥꯏꯕꯅꯤ꯫ ꯅꯥꯏꯇꯤꯡꯒꯜ ꯑꯗꯨꯅ ꯏꯁꯩ ꯑꯗꯨ ꯂꯦꯞꯄ ꯂꯩꯇꯅ ꯁꯛꯂꯝꯂꯤꯕ ꯑꯗꯨꯒꯤ ꯃꯔꯝꯅꯤ꯫ The nightingale behaved so because she received an unexpected applause and admiration after her maiden singing at the Bengal ball. ꯍꯥꯏꯔꯤꯕ ꯍꯪꯉꯣꯏ ꯑꯗꯨꯅ ꯀꯣꯜꯂꯒ ꯂꯩꯕꯅꯤ ꯍꯥꯏꯅ ꯉꯁꯥꯏꯒꯤ ꯄꯥꯊꯤ ꯀꯣꯝꯊꯤ ꯑꯗꯨꯗ ꯑꯗꯨꯒꯨꯝꯕ ꯃꯥꯒꯤ ꯑꯌꯥꯛꯄ ꯈꯣꯟꯖꯦꯜ ꯇꯃꯛ ꯇꯥ ꯇꯥꯗꯅ ꯉꯁꯥꯏꯒꯤ ꯑꯋꯥꯕ ꯈꯥꯡꯉꯒ ꯂꯩꯔꯝꯕ ꯁꯥ ꯎꯆꯦꯛ ꯀꯌꯥꯗꯣ ꯅꯨꯃꯤꯗꯥꯡꯗꯨꯃꯗꯤ ꯉꯁꯥꯏꯒꯤ ꯅꯥꯏꯇꯤꯡꯒꯦꯜ ꯃꯥꯒꯤ ꯈꯣꯏꯅꯤꯡ ꯑꯗꯨꯒꯤ ꯅꯨꯡꯁꯤꯔꯕ ꯈꯣꯏꯊꯨꯝꯂꯕ ꯈꯣꯟꯖꯦꯜ ꯑꯗꯣ ꯇꯥꯕꯗꯨꯗ ꯃꯌꯥꯝꯁꯦ ꯍꯔꯥꯎꯗꯅ ꯈꯨꯕꯥꯛ ꯈꯨꯔꯝꯃꯦ ꯑꯃꯗꯤ ꯃꯍꯥꯛꯄꯨ ꯌꯥꯝꯅ ꯄꯥꯝꯅꯅ ꯁꯣꯟꯅꯔꯕꯗꯣ ꯃꯗꯨ ꯉꯁꯥꯏꯒꯤ ꯅꯥꯏꯇꯤꯡꯒꯦꯜ ꯑꯗꯨꯅ ꯃꯥꯅ ꯏꯍꯥꯟ ꯍꯥꯟꯅ ꯏꯁꯩ ꯃꯐꯝ ꯑꯗꯨꯗ ꯁꯛꯂꯨꯕ ꯃꯤꯀꯨꯞꯇ ꯐꯪꯖꯈꯤꯕꯅꯦꯕ, ꯑꯗꯨꯒꯤ ꯃꯌꯥꯝꯅ ꯇꯔꯥꯝꯅ ꯑꯣꯛꯄꯤꯕꯗꯣ꯫ ꯑꯗꯨꯒꯨꯝꯕ ꯃꯥꯅ ꯈꯜꯂꯨꯗꯕ ꯑꯃꯈꯛ ꯃꯥꯅ ꯐꯪꯖꯕꯗꯨꯗ, they praised her so much that she was asked to sing more and more. ꯃꯍꯥꯛꯄꯨ ꯑꯗꯨꯛꯀꯤ ꯃꯇꯤꯛ ꯊꯥꯒꯠꯄꯤꯔꯝꯃꯤ, ꯃꯗꯨꯗꯤ ꯏꯁꯩ ꯃꯈꯥ ꯇꯥꯔꯛꯈꯣ, ꯃꯈꯥ ꯇꯥꯔꯛꯈꯣ ꯍꯥꯏꯗꯅ ꯑꯗꯨꯝ ꯁꯛꯍꯜꯂꯝꯃꯤ꯫ ꯑꯗꯨꯃꯛꯅ ꯉꯁꯥꯏ ꯃꯥꯁꯨ ꯑꯗꯨꯃꯥꯏꯅ ꯃꯌꯥꯝꯅ ꯃꯥꯕꯨ ꯅꯨꯡꯁꯤꯕꯤꯅꯤ, ꯃꯌꯥꯝꯅ ꯃꯥꯕꯨ ꯊꯥꯒꯠꯄꯤꯒꯅꯤ ꯍꯥꯏꯕꯁꯦ ꯈꯜꯂꯨꯗꯕꯅꯤꯅ ꯃꯍꯥꯛꯁꯨ ꯉꯁꯥꯏ ꯊꯥꯒꯠꯂꯛꯄ ꯃꯤꯀꯨꯞꯇꯨꯗ, ꯉꯁꯥꯏꯒꯤ ꯐꯖꯩꯌꯦꯅ ꯍꯥꯏꯕꯤꯔꯛꯄ ꯃꯤꯀꯨꯞꯇꯨꯗ ꯃꯥꯁꯨ ꯑꯗꯨꯝ ꯂꯦꯞꯄ ꯂꯩꯇꯅ ꯁꯛꯆꯔꯝꯕꯅꯦꯕ꯫ ꯐ꯭ꯔꯣꯝ ꯉꯁꯥꯏꯒꯤ ꯁꯦꯡ ꯇꯤꯜ ꯗꯣꯟ ꯍꯥꯏꯅ ꯅꯣꯡꯉꯥꯜꯂꯝꯗꯥꯏ ꯐꯥꯎ ꯃꯥꯅ ꯋꯤꯗꯥꯎꯠ ꯑꯦ ꯄꯣꯖ ꯍꯥꯏꯅ ꯁꯛꯏꯁꯦ꯫ ꯑꯗ ꯁꯩꯔꯦꯡ ꯑꯁꯤꯗ ꯕꯤꯀ꯭ꯔꯝ ꯁꯦꯠꯅ ꯌꯥꯝ ꯐꯖ ꯐꯖꯕ ꯑꯗꯨꯒꯨꯝꯕ ꯂꯤꯇꯔꯦꯔꯤ ꯗꯤꯚꯥꯏꯁꯦꯁ ꯃꯌꯥꯝ ꯑꯃ ꯁꯤꯖꯤꯟꯅꯔꯤ꯫ ꯑꯩꯈꯣꯏꯒꯤ ꯁꯩꯔꯦꯡ ꯑꯃ ꯇꯝꯂꯛꯄ ꯃꯇꯝꯗ ꯑꯩꯈꯣꯏꯅ ꯔꯤꯗꯝ ꯌꯦꯡꯉꯛꯄ ꯌꯥꯎꯔꯤ, ꯑꯗꯒꯤ ꯑꯩꯈꯣꯏꯅ ꯐꯖ ꯐꯖꯕ ꯑꯦꯟꯇꯤꯊꯦꯁꯤꯁ, ꯑꯗꯒꯤ ꯐꯖ ꯐꯖꯕ ꯑꯦꯂꯤꯇꯔꯦꯁꯟ, ꯑꯁꯨꯝꯕ ꯀꯌꯥꯁꯤ ꯐꯖꯅ ꯅꯤꯡꯊꯤꯖꯅ ꯕꯤꯀ꯭ꯔꯝ ꯁꯦꯠꯅ ꯁꯤꯖꯤꯟꯅꯔꯒ ꯏꯕ ꯁꯩꯔꯦꯡ ꯑꯃꯈꯛꯅꯤ, The Frog and the Nightingale ꯍꯥꯏꯔꯤꯁꯤ꯫ ꯑꯗꯨꯕꯨ ꯑꯩꯈꯣꯏ ꯃꯁꯤ ꯁꯩꯔꯦꯡ ꯅꯩꯅꯕꯗ ꯌꯥꯎꯈ꯭ꯔꯕꯅꯤ꯫ ꯑꯩꯈꯣꯏ ꯉꯁꯤꯒꯤ ꯑꯣꯏꯅꯗꯤ ꯋꯥꯍꯪ ꯄꯥꯎꯈꯨꯝ ꯅꯩꯅꯕꯒꯤ ꯑꯣꯏꯅ ꯇꯧꯕꯅꯤꯅ ꯑꯩꯈꯣꯏ ꯃꯈꯥ ꯇꯥꯔꯛꯄ ꯋꯥꯍꯪ ꯑꯃꯨꯛ ꯌꯦꯡꯃꯤꯟꯅꯁꯤ꯫ ꯑꯍꯨꯝꯁꯨꯕ ꯋꯥꯍꯪꯗ, How did the frog introduce himself? ꯍꯥꯏꯗꯤ ꯑꯗꯨꯝꯕ ꯁꯩꯔꯦꯡ ꯑꯁꯤꯗ ꯌꯥꯎꯔꯤꯕ ꯍꯪꯉꯣꯏ ꯑꯗꯨꯅ ꯃꯍꯥꯛ ꯃꯁꯥꯃꯛꯄꯨ ꯃꯇꯧ ꯀꯔꯝꯅ ꯃꯁꯛ ꯇꯥꯛꯂꯝꯒꯦ ꯍꯥꯏꯕꯅꯤꯀꯣ꯫ ꯄꯥꯎꯈꯨꯝ ꯌꯦꯡꯃꯤꯟꯅꯁꯤ꯫ The frog introduced himself by saying that he was the owner of the sumac tree in the Bengal bog. He also said that he had been well known for his splendid baritone and sometimes he wielded his pen for bog trumpet. ꯑꯗꯨꯝꯕ ꯀꯕꯤ ꯑꯁꯤꯅ ꯉꯁꯥꯏꯒꯤ ꯍꯪꯉꯣꯏ ꯑꯁꯦ ꯃꯁꯥꯅ ꯃꯁꯥ ꯇꯥꯛꯆꯕꯒꯤ ꯃꯑꯣꯡꯗ ꯀꯔꯝꯅ ꯍꯥꯏꯔꯝꯃꯤ? ꯃꯗꯨꯗꯤ ꯍꯪꯉꯣꯏ ꯑꯁꯤꯅ ꯎꯄꯥꯜ, ꯉꯁꯥꯏꯒꯤ ꯃꯈꯣꯡ ꯑꯃꯈꯛꯇ ꯃꯥꯅ ꯑꯗꯨꯝ ꯃꯥꯅ ꯈꯣꯡ ꯈꯣꯡꯗꯨꯅ ꯂꯩꯔꯤꯕ ꯎꯄꯥꯜ ꯑꯗꯨꯅ ꯀꯣꯜꯂꯤꯕ ꯁꯔꯨꯛ ꯑꯗꯣ, ꯑꯗꯨ ꯃꯄꯥꯟꯁꯤ ꯀꯨꯝꯊꯤ ꯑꯗꯣ ꯃꯍꯥꯛꯀꯤ ꯃꯐꯝꯅꯤ, ꯃꯍꯥꯛꯅ ꯂꯝꯗꯝ ꯑꯗꯨꯒꯤ ꯃꯄꯨꯅꯤ꯫ ꯑꯗꯨꯒ ꯃꯍꯥꯛꯀꯤ ꯈꯣꯟꯖꯦꯜꯇꯅ ꯉꯁꯥꯏꯒꯤ ꯂꯝ ꯑꯁꯤꯗ ꯉꯁꯥꯏꯒꯤ ꯃꯍꯥꯛꯄꯨ ꯃꯤꯌꯥꯝꯅ ꯈꯪꯅꯔꯤꯕꯅꯤ꯫ ꯑꯗꯨꯒ ꯀꯔꯤꯒꯨꯝꯕ ꯃꯇꯝꯗ ꯃꯈꯣꯏꯒꯤ ꯏꯁꯩ ꯅꯣꯡꯃꯥꯏꯒꯤ ꯀꯝꯄꯤꯇꯤꯁꯟ ꯇꯧꯔꯛꯄ ꯃꯇꯝꯗ ꯃꯍꯥꯛꯅ ꯍꯦꯛ ꯍꯦꯛ ꯏꯁꯩ ꯁꯨꯔ, ꯏꯁꯩ ꯃꯌꯦꯛ ꯏꯕ ꯑꯃꯗꯤ ꯁꯨꯔ ꯄꯥꯟꯕ ꯇꯧꯔꯝꯃꯤ ꯍꯥꯏꯗꯅ ꯃꯍꯥꯛ ꯃꯁꯥꯅ ꯇꯧꯕꯅꯤ ꯍꯥꯏꯗꯅ ꯃꯥꯅ ꯃꯁꯛ ꯇꯥꯛꯆꯔꯝꯃꯦ꯫ ꯃꯍꯥꯛꯅ ꯃꯁꯛ ꯇꯥꯛꯏꯕꯁꯤ ꯀꯅꯥꯗ ꯇꯥꯛꯂꯤꯕꯅꯣ? ꯅꯥꯏꯇꯤꯡꯒꯜꯗ ꯇꯥꯛꯀꯗꯧꯔꯤꯕꯅꯤꯀꯣ꯫ ꯑꯗꯨꯕꯨ ꯑꯩꯈꯣꯏꯅ ꯑꯟꯁꯔꯁꯤꯗꯗꯤ ꯅꯥꯏꯇꯤꯡꯒꯜꯗ ꯇꯥꯛꯄꯅꯤ, ꯑꯗꯨꯅꯤ ꯑꯗꯥꯅꯤꯅ ꯄꯟꯗ꯭ꯔꯦ꯫ ꯃꯁꯥꯅ ꯃꯁꯥ ꯃꯁꯛ ꯇꯥꯛꯆꯕꯗꯨꯒꯤ ꯃꯑꯣꯡ ꯑꯗꯨ ꯈꯛꯇꯃꯛ ꯑꯩꯈꯣꯏꯅ ꯄꯜꯂꯦꯀꯣ꯫ ꯑꯗꯨꯒ ꯃꯈꯥ ꯆꯠꯊꯔꯛꯄ ꯋꯥꯍꯪ ꯑꯃꯨꯛ ꯌꯦꯡꯃꯤꯟꯅꯁꯤ꯫ Did you like my song? How did the frog react to the nightingale's question? ꯑꯩꯒꯤ ꯏꯁꯩ, ꯉꯁꯥꯏꯒꯤ ꯍꯪꯉꯣꯏ ꯑꯗꯨꯅ ꯀꯣꯜꯂꯒ ꯂꯩꯔꯝꯕ ꯂꯝꯗꯝ ꯑꯗꯨꯗ ꯃꯍꯥꯛꯀꯤ ꯈꯣꯟꯖꯦꯜ ꯑꯗꯨꯕꯨ ꯃꯤꯌꯥꯝꯅ ꯇꯨꯀꯠꯆꯔꯗꯅ, ꯇꯥꯅꯤꯡꯗ꯭ꯔꯗꯅ ꯑꯗꯨꯛꯀꯤ ꯃꯇꯤꯛ ꯋꯥꯅꯔꯝꯕ ꯑꯗꯨꯗ, ꯅꯨꯃꯤꯗꯥꯡ ꯑꯃꯗꯤ ꯉꯁꯥꯏꯒꯤ ꯅꯥꯏꯇꯤꯡꯒꯜꯒꯤ ꯈꯣꯏꯊꯨꯝꯅꯔꯕ ꯈꯣꯟꯖꯦꯜ ꯑꯗꯨ ꯇꯥꯕꯗ ꯉꯁꯥꯏꯒꯤ ꯃꯌꯥꯝꯗꯨꯒꯤ ꯄꯨꯛꯅꯤꯡ ꯁꯨꯝꯍꯠꯈꯤꯕꯗꯨ, ꯃꯗꯩꯗꯨꯗ ꯉꯁꯥꯏꯒꯤ ꯅꯥꯏꯇꯤꯡꯒꯜ ꯑꯗꯨꯅ ꯍꯪꯉꯣꯏ ꯑꯗꯨꯗ, ꯐ꯭ꯔꯣꯛ ꯑꯗꯨꯗ ꯍꯪꯖꯔꯝꯕꯅꯦꯕ, "ꯑꯩꯒꯤ ꯏꯁꯩ ꯑꯗꯨꯕꯨ ꯀꯃꯥꯏꯅ ꯇꯧꯒꯦ? ꯑꯗꯨꯝ ꯌꯥꯕ꯭ꯔꯥ, ꯄꯥꯝꯕꯤꯕ꯭ꯔꯥ?" ꯍꯥꯏꯗꯅ ꯃꯥꯅ ꯍꯪꯕꯅꯦ꯫ ꯍꯥꯏꯔꯤꯕ ꯋꯥꯍꯪ ꯑꯗꯨꯗ ꯐ꯭ꯔꯣꯛ ꯑꯗꯨꯅ ꯃꯇꯧ ꯀꯔꯝꯅ ꯄꯥꯎꯈꯨꯝ ꯄꯤꯔꯝꯃꯤ, ꯃꯍꯥꯛꯀꯤ ꯃꯑꯣꯡ ꯃꯇꯧ ꯀꯔꯤ ꯑꯣꯏꯔꯝꯒꯦ ꯍꯥꯏꯕꯅꯤ ꯋꯥꯍꯪ ꯑꯁꯤꯒꯤ ꯑꯔꯊ꯫ ꯀ꯭ꯋꯦꯁꯆꯟ ꯅꯝꯕꯔ 4ꯒꯤ ꯄꯥꯎꯈꯨꯝ ꯌꯦꯡꯃꯤꯟꯅꯁꯤ꯫ The frog reacted coldly to the nightingale's question by saying that her song was not too bad. ꯃꯍꯥꯛꯅ ꯌꯥꯝꯅ ꯉꯁꯥꯏꯒꯤ ꯑꯗꯨꯒꯨꯝꯕ ꯌꯥꯝꯅ ꯍꯔꯥꯎ ꯇꯌꯥꯝꯅ ꯐꯣꯡꯗꯣꯛꯄ ꯅꯠꯇꯕꯤꯗ, ꯌꯥꯝꯅ ꯍꯥꯏꯅꯤꯡꯗꯅ, ꯃꯥꯅ ꯍꯥꯏꯅꯤꯡꯗꯅ ꯃꯥꯅ ꯐꯣꯡꯗꯣꯛꯂꯝꯃꯤ꯫ ꯃꯗꯨꯗꯤ ꯀꯔꯤ ꯍꯥꯏꯅ? "ꯅꯍꯥꯛꯀꯤ ꯏꯁꯩ ꯑꯗꯣ ꯌꯥꯝꯅ ꯐꯠꯇꯕꯃꯛꯇꯤ ꯅꯠꯇꯦ, ꯐꯠꯇꯕ, ꯐꯖꯗꯕ ꯏꯁꯩꯃꯛꯇꯤ ꯅꯠꯇꯦ" ꯍꯥꯏꯅ ꯃꯥꯅ ꯐꯣꯡꯗꯣꯛꯂꯝꯃꯦ꯫ ꯕꯠ, ꯑꯗꯨꯕꯨ, ꯍꯤ ꯀ꯭ꯔꯤꯇꯤꯁꯥꯏꯖ, ꯃꯥꯅ ꯃꯈꯥ ꯇꯥꯅ ꯑꯃꯨꯛ ꯅꯩꯅꯔꯛꯑꯝꯃꯤ, ꯗꯦꯠ, ꯃꯗꯨꯗꯤ, it was far too long, ꯑꯗꯨꯕꯨ ꯅꯪ ꯌꯥꯝ ꯁꯥꯡꯅ ꯆꯤꯡꯃꯜꯂꯤ, ꯌꯥꯝ ꯁꯥꯡꯅ ꯁꯛꯃꯜꯂꯤ ꯀ ꯍꯥꯏꯕꯅꯆꯤꯡꯕ ꯑꯃꯨꯛ ꯃꯥꯅ ꯀ꯭ꯔꯤꯇꯤꯁꯥꯏꯖ ꯇꯧꯔꯝꯃꯦ꯫ ꯍꯥꯏꯗꯤ ꯃꯥꯒꯤ ꯐꯖꯗꯕ, ꯐꯠꯇꯕ ꯁꯔꯨꯛ ꯑꯃꯨꯛ ꯃꯥꯅ ꯄꯨꯊꯣꯔꯛꯑꯝꯃꯦꯕ ꯀꯣ, ꯃꯥꯒꯤ ꯑꯁꯣꯏ ꯑꯔꯥꯟ꯫ ꯐꯔꯗꯔ, ꯃꯈꯥ ꯇꯥꯅ, he said that the technique was fine, of course, but it lacked a certain force. ꯅꯪꯅ ꯁꯤꯖꯤꯟꯅꯔꯤꯕ ꯄꯥꯝꯕꯩ, ꯏꯁꯩ ꯁꯛꯄꯒꯤ ꯃꯑꯣꯡ, ꯅꯪꯒꯤ ꯃꯦꯊꯗꯁ ꯑꯗꯨꯕꯨꯗꯤ ꯀꯩꯁꯨ ꯊꯣꯏꯅ ꯀꯥꯏꯕ ꯂꯩꯇꯦ, ꯑꯗꯨꯕꯨ ꯅꯪꯅ ꯄꯤꯔꯤꯕ ꯏꯊꯤꯜ ꯑꯗꯨꯗꯤ ꯈꯔ ꯋꯥꯠꯂꯦ, ꯈꯔ ꯚꯥꯕꯣꯛ ꯌꯧꯕꯗ ꯉꯁꯥꯏ ꯚꯥꯕꯣꯛꯀꯤ ꯑꯄꯥꯝꯕ ꯋꯥꯠꯂꯤ ꯍꯥꯏꯕꯅꯆꯤꯡꯕ ꯃꯥꯅ ꯉꯁꯥꯏꯒꯤ ꯏꯁꯩ ꯑꯗꯨꯕꯨ ꯃꯥꯅ, ꯍꯣꯏ, ꯌꯥꯝ ꯐꯠꯇꯕꯗꯤ ꯅꯠꯇꯦ ꯍꯥꯏꯔꯒ ꯃꯥꯅ ꯃꯣꯠ ꯑꯣꯏꯅ ꯐꯣꯡꯗꯣꯛꯑꯝꯃꯦꯕ꯫ ꯉꯁꯥꯏꯒꯤ ꯃꯥꯅ ꯌꯥꯝꯅ ꯉꯁꯥꯏꯒꯤ ꯃꯥꯒꯤ ꯃꯊꯃꯣꯏ ꯁꯦꯡꯅ ꯉꯁꯥꯏꯒꯤ "ꯄꯦꯜꯂꯦꯍꯦ, ꯅꯪ ꯏꯁꯩꯁꯦ ꯐꯖꯔꯦꯍꯦ" ꯀꯥꯏꯅꯗꯤ ꯍꯥꯏꯔꯝꯗꯦꯕ꯫ ꯑꯗꯨꯒꯨꯝꯕ ꯌꯥꯝꯅ ꯃꯥꯅ ꯄꯤꯔꯤꯕ ꯄꯥꯎꯈꯨꯝ ꯑꯗꯣ ꯉꯁꯥꯏꯒꯤ ꯑꯩꯈꯣꯏꯒꯤ ꯍꯥꯏꯅꯤꯡꯗꯅ ꯍꯥꯏꯅꯤꯡꯗꯅ ꯉꯁꯥꯏꯒꯤ ꯐꯣꯡꯗꯣꯛꯄꯒꯨꯝꯅ ꯐꯣꯡꯗꯣꯛꯑꯝꯃꯦꯕ꯫ How did the nightingale feel flattered and impressed? ꯃꯇꯧ ꯀꯔꯝꯅ ꯅꯥꯏꯇꯤꯡꯒꯜ ꯑꯗꯣ ꯑꯗꯨꯛꯀꯤ ꯃꯇꯤꯛ ꯏꯝꯄ꯭ꯔꯦꯁ ꯑꯣꯏꯔꯝꯂꯤꯕꯅꯣ ꯑꯃꯗꯤ ꯀꯔꯝꯅ ꯃꯍꯥꯛꯄꯨ ꯌꯥꯝꯅ ꯊꯥꯒꯠꯄꯤꯕ ꯑꯗꯨ ꯐꯪꯂꯝꯂꯤꯕꯅꯣ ꯍꯥꯏꯕꯁꯤꯅꯤꯀꯣ꯫ ꯄꯥꯎꯈꯨꯝ ꯌꯦꯡꯃꯤꯟꯅꯁꯤ꯫ The nightingale believed in the words of the frog, so she thought that a great critic had praised her song and discussed her throat and her art. Thus, she felt flattered and impressed. ꯃꯍꯥꯛ ꯌꯥꯝꯅ ꯏꯝꯄ꯭ꯔꯦꯁ ꯑꯣꯏꯔꯝꯕꯒꯤ ꯃꯔꯝ ꯑꯃꯗꯤ ꯃꯍꯥꯛꯄꯨ ꯌꯥꯝꯅ ꯄꯦꯟꯖꯕꯒꯤ ꯃꯔꯝꯗꯤ ꯑꯗꯨꯒꯨꯝꯕ ꯃꯍꯥꯛꯅ ꯉꯁꯥꯏꯒꯤ ꯏꯁꯩ ꯁꯛꯄ ꯃꯤꯀꯨꯞꯇꯨꯗ ꯆꯪꯁꯤꯜꯂꯛꯑꯝꯕ ꯐ꯭ꯔꯣꯛ ꯑꯗꯣ ꯃꯍꯥꯛꯀꯤ ꯋꯥꯈꯜꯗꯗꯤ ꯃꯍꯥꯛꯅ ꯌꯥꯝ ꯑꯐꯥꯎꯕ ꯏꯁꯩꯒꯤ ꯃꯔꯝꯗ ꯈꯪꯕ ꯃꯤꯁꯛ ꯑꯃꯅꯤ ꯍꯥꯏꯗꯅ ꯃꯥꯅ ꯂꯧꯖꯕꯅꯤꯅ ꯉꯁꯥꯏ ꯃꯍꯥꯛꯀꯤ ꯋꯥꯍꯩ ꯈꯨꯗꯤꯡꯃꯛ ꯃꯥꯅ ꯊꯥꯖꯔꯝꯃꯦ꯫ ꯑꯗꯨꯃꯛꯅ ꯉꯁꯥꯏꯒꯤ ꯑꯐꯥꯎꯕ ꯃꯤꯁꯛ ꯑꯃꯅ ꯃꯍꯥꯛꯀꯤ ꯏꯁꯩꯒꯤ ꯃꯔꯝꯗ ꯅꯩꯅꯕꯤꯔꯛꯑꯦ, ꯃꯍꯥꯛꯀꯤ ꯈꯣꯟꯖꯦꯜꯒꯤ ꯃꯔꯝꯗ ꯀꯔꯤꯒꯨꯝꯕ ꯈꯔ ꯋꯥꯐꯝ ꯄꯤꯔꯛꯑꯦ, ꯐꯣꯡꯗꯣꯔꯛꯑꯦ ꯍꯥꯏꯕꯅꯆꯤꯡꯕꯁꯤꯒꯤ ꯈꯜꯂꯨꯕꯗ ꯃꯍꯥꯛꯁꯦ ꯄꯦꯟꯕ ꯑꯃꯗꯤ ꯉꯁꯥꯏꯒꯤ ꯍꯔꯥꯎꯕ ꯐꯥꯎꯔꯝꯕꯅꯤ ꯍꯥꯏꯕꯁꯤꯅ ꯄꯥꯎꯈꯨꯝ꯫ ꯑꯩꯈꯣꯏ ꯃꯈꯥ ꯆꯠꯊꯔꯛꯄ ꯋꯥꯍꯪ ꯑꯃꯨꯛ ꯌꯦꯡꯃꯤꯟꯅꯁꯤ꯫ Question number 6. How did the frog manipulate the nightingale to bring the nightingale under his control? ꯑꯗꯤ ꯐ꯭ꯔꯣꯛ ꯑꯗꯨꯅ ꯃꯇꯧ ꯀꯔꯝꯅ ꯃꯍꯥꯛꯅ ꯍꯣꯠꯅꯔꯝꯒꯦ ꯍꯥꯏꯕ, ꯅꯥꯏꯇꯤꯡꯒꯜ ꯑꯗꯨ ꯃꯍꯥꯛꯀꯤ, ꯃꯥꯒꯤ ꯑꯩꯈꯣꯏꯒꯤ ꯈꯨꯕꯥꯝꯅꯨꯡꯗ ꯃꯥꯅ ꯊꯝꯅꯅꯕ ꯑꯃꯗꯤ ꯃꯍꯥꯛꯀꯤ ꯏꯟꯐ꯭ꯂꯨꯌꯦꯟꯁꯇ, ꯍꯥꯏꯕꯗꯤ ꯃꯍꯥꯛꯀꯤ ꯀꯟꯇ꯭ꯔꯣꯜ ꯑꯗꯤ ꯃꯍꯥꯛꯀꯤ ꯃꯈꯥꯗ ꯄꯨꯔꯛꯅꯅꯕ ꯃꯥꯅ ꯀꯃꯥꯏꯅ ꯍꯣꯠꯅꯔꯝꯒꯦ ꯍꯥꯏꯕ꯫ The frog offered to train the nightingale by charging a modest fee. He further asserted that she would remain a mere beginner without proper training from him and a few others alike. Thus, he manipulated her to bring her under his control. ꯑꯗꯨꯝꯅ ꯉꯁꯥꯏꯒꯤ ꯐ꯭ꯔꯣꯛ ꯑꯁꯤꯅ ꯑꯩꯈꯣꯏꯒꯤ ꯃꯍꯥꯛ ꯃꯁꯥꯃꯛꯁꯤ ꯌꯥꯝꯅ ꯑꯐꯥꯎꯕ ꯏꯁꯩꯒꯤ ꯃꯔꯝꯗ ꯈꯪꯕ ꯃꯤꯁꯛ ꯑꯃꯅꯦꯅ ꯃꯍꯥꯛꯅ ꯅꯥꯏꯇꯤꯡꯒꯜ ꯑꯁꯤꯗ ꯃꯁꯛ ꯇꯥꯛꯆꯔꯒ ꯃꯍꯥꯛꯅ ꯐꯣꯡꯗꯣꯛꯑꯕꯅꯤꯅ, ꯅꯥꯏꯇꯤꯡꯒꯜ ꯑꯁꯤꯅꯁꯨ ꯉꯁꯥꯏꯒꯤ ꯏꯄꯪ ꯄꯪꯅ ꯊꯥꯖꯖꯔꯨꯔꯕꯅꯤꯅ, ꯃꯍꯥꯛꯅ ꯀꯃꯥꯏꯅ ꯍꯥꯏꯔꯝꯒꯦ ꯍꯥꯏꯕ ꯃꯇꯝꯁꯤꯗ, "ꯑꯩ ꯅꯪꯕꯨ ꯏꯁꯩ ꯁꯣꯏꯗꯅꯃꯛꯀꯤ ꯇꯝꯕꯤꯒꯦ, ꯑꯩꯒꯨꯝꯕ ꯏꯁꯩꯒꯤ ꯂꯝꯗ ꯌꯥꯝ ꯈꯪꯕ ꯑꯩꯈꯣꯏ ꯈꯔ ꯅꯠꯇꯅ ꯇꯝꯕꯤ ꯇꯥꯛꯄꯤꯗ꯭ꯔꯕꯗꯤ ꯅꯍꯥꯛꯁꯦ ꯐꯥꯎꯕ ꯁꯨꯡꯉꯝ ꯉꯝꯗꯅ ꯑꯗꯨꯃꯛ ꯑꯗꯨꯝ ꯁꯤꯡꯃꯨꯠ ꯅꯥꯃꯨꯠꯅꯔꯒ ꯂꯩꯍꯧꯔꯒꯗꯕꯅꯤ ꯍꯥꯏꯗꯅ ꯃꯥꯅ ꯐꯣꯡꯗꯣꯛꯄꯗꯒꯤ ꯉꯁꯥꯏꯒꯤ ꯀꯩꯅꯣꯁꯤꯅ, ꯅꯥꯏꯇꯤꯡꯒꯜ ꯑꯁꯤꯅ ꯃꯍꯥꯛꯅ ꯇꯝꯕꯤꯕ ꯐꯪꯕꯗꯨꯗ ꯃꯥꯁꯦ ꯍꯔꯥꯎꯔꯒ ꯉꯁꯥꯏꯒꯤ ꯃꯍꯥꯛꯀꯤ ꯃꯈꯥꯗ, ꯈꯨꯌꯥꯈꯥꯗ ꯂꯩꯔꯕꯗꯤ ꯑꯩ ꯁꯣꯏꯗꯅ ꯃꯥꯏ ꯄꯥꯛꯀꯅꯤ ꯀꯥꯏꯅ ꯈꯜꯍꯜꯂꯒ ꯐ꯭ꯔꯣꯛ ꯑꯁꯤꯅ ꯃꯍꯥꯛꯀꯤ ꯃꯈꯨꯠ, ꯃꯍꯥꯛꯀꯤ ꯈꯨꯕꯥꯝꯅꯨꯡꯗ ꯄꯨꯁꯤꯟꯅꯅꯕ ꯍꯣꯠꯅꯔꯝꯃꯤ ꯍꯥꯏꯕꯁꯤꯅꯦ ꯋꯥꯈꯨꯝꯁꯤꯀꯣ꯫ ꯑꯁꯨꯃꯥꯏꯅ ꯇꯧꯗꯅ ꯉꯁꯥꯏ ꯃꯥꯅ ꯃꯍꯥꯛꯄꯨꯅ, ꯐ꯭ꯔꯣꯛ ꯃꯁꯥꯃꯛꯄꯨꯅ ꯌꯥꯝ ꯍꯩꯁꯤꯡꯕ ꯑꯃ ꯑꯣꯏꯔꯒ, ꯅꯥꯏꯇꯤꯡꯒꯜ ꯑꯗꯨꯕꯨꯅ ꯉꯁꯥꯏꯒꯤ ꯌꯥꯝꯅ ꯅꯧꯔꯤꯕ, ꯀꯩꯁꯨ ꯊꯣꯏꯅ ꯈꯪꯗ꯭ꯔꯤꯕ ꯑꯃꯒꯨꯝꯅ ꯃꯥꯅ ꯊꯝꯃꯒ ꯃꯥꯒꯤ ꯃꯈꯥꯗ ꯃꯥꯅ ꯂꯣꯏꯅꯅꯕ ꯍꯣꯠꯅꯔꯝꯃꯤ ꯍꯥꯏꯕꯁꯤꯅ꯫ "This is a fairy tale and you are Mozart in disguise, come to earth before my eyes, explain why the nightingale said so." ꯑꯁꯤꯗꯤ ꯐꯦꯔꯤ ꯇꯦꯜꯒꯨꯝꯕꯅꯤ꯫ ꯁꯤꯗꯤ ꯑꯗꯨꯝꯕ ꯑꯉꯥꯡꯒꯤ ꯉꯁꯥꯏ ꯑꯩꯈꯣꯏꯒꯤ ꯍꯦꯂꯣꯏꯒꯤ ꯋꯥꯔꯤꯒꯨꯝꯕ, ꯑꯗꯒꯤ ꯑꯩꯈꯣꯏꯒꯤ ꯂꯥꯏꯔꯩꯕꯥꯛꯀꯤ ꯋꯥꯔꯤꯒꯨꯝꯕ, ꯑꯗꯨꯒꯨꯝꯕ ꯑꯩꯈꯣꯏꯒꯤ ꯃꯦꯖꯤꯛ ꯌꯥꯎꯕ ꯑꯗꯨꯒꯨꯝꯕ ꯋꯥꯔꯤ, ꯉꯁꯥꯏꯒꯤ ꯇꯥꯏꯕꯪꯗꯗꯤ ꯑꯁꯦꯡꯕ ꯑꯣꯏꯔꯣꯏꯗꯕ ꯑꯗꯨꯝꯕ ꯑꯃꯒ ꯆꯞ ꯃꯥꯟꯅꯔꯦ꯫ ꯅꯍꯥꯛꯇꯤ ꯑꯗꯨꯝꯕ ꯁꯨꯔꯒꯤ ꯅꯤꯡꯊꯧ ꯑꯐꯥꯎꯕ ꯃꯣꯖꯥꯔꯠ ꯍꯥꯏꯗꯨꯅ ꯃꯁꯛ ꯍꯣꯡꯂꯒ ꯑꯩꯒꯤ ꯏꯃꯥꯡꯃꯛꯇꯗ ꯂꯦꯞꯄꯒ ꯆꯞ ꯃꯥꯟꯅꯩꯅ ꯅꯥꯏꯇꯤꯡꯒꯜ ꯑꯁꯤꯅ ꯍꯥꯏꯔꯝꯂꯤꯕ ꯀꯔꯤꯒꯤꯅꯣ ꯍꯥꯏꯕꯅꯦ꯫ The nightingale believed that the frog was a great critic and his offer to train her was like a fairy tale coming true. So she called him Mozart in disguise, who came to earth for her. ꯉꯁꯥꯏꯒꯤ ꯃꯍꯥꯛꯅ ꯑꯗꯨꯝꯅ ꯍꯥꯏꯖꯔꯝꯕꯩ ꯃꯔꯝꯗꯤ ꯀꯔꯤꯒꯤꯅꯣ ꯍꯥꯏꯕ ꯃꯇꯝꯗ, ꯅꯥꯏꯇꯤꯡꯒꯜ ꯑꯗꯨꯅꯗꯤ ꯐ꯭ꯔꯣꯛ ꯑꯗꯨꯕꯨ ꯌꯥꯝꯅ ꯑꯐꯥꯎꯕ ꯏꯁꯩꯒꯤ ꯂꯝꯗ ꯈꯪꯕ ꯃꯤꯁꯛ ꯑꯃꯅꯦꯅ ꯃꯥꯅ ꯉꯁꯥꯏꯒꯤ ꯊꯥꯖꯔꯝꯃꯦ꯫ ꯑꯗꯨꯃꯛꯅ ꯉꯁꯥꯏꯒꯤ ꯃꯥꯅ ꯑꯃꯨꯛ ꯃꯥꯕꯨ ꯇꯥꯛꯄꯤ ꯇꯝꯕꯤꯔꯒꯦꯅ ꯌꯥꯕꯤꯔꯛꯄꯗꯨꯗ ꯃꯥꯗꯤ ꯉꯁꯥꯏꯒꯤ ꯑꯗꯨꯝꯕ ꯃꯪꯒꯨꯝꯕ ꯑꯃ, ꯇꯥꯏꯕꯪ, ꯑꯩꯈꯣꯏꯒꯤ ꯃꯪꯐꯥꯎꯅꯕꯒ ꯆꯞ ꯃꯥꯟꯅꯔꯝꯃꯦ ꯍꯥꯏꯕ꯫ ꯑꯗꯨꯃꯛꯅ ꯃꯥꯅ ꯉꯁꯥꯏꯒꯤ ꯐ꯭ꯔꯣꯛ ꯑꯗꯨꯕꯨ ꯅꯥꯏꯇꯤꯡꯒꯜ ꯑꯗꯨꯅ ꯅꯍꯥꯛꯇꯤ ꯃꯣꯖꯥꯔꯠꯅ ꯃꯁꯛ ꯑꯣꯜꯂꯒ ꯂꯥꯛꯄꯅꯦꯅ ꯃꯥꯅ ꯍꯥꯏꯖꯔꯝꯃꯦ꯫ ꯑꯗꯨꯒꯨꯝꯕ ꯉꯁꯥꯏꯒꯤ ꯀꯕꯤ ꯑꯁꯤꯅ ꯅꯥꯏꯇꯤꯡꯒꯜ ꯑꯁꯤꯕꯨ ꯉꯁꯥꯏꯒꯤ ꯐ꯭ꯔꯣꯛ ꯑꯁꯤꯅ ꯑꯄꯪꯕ ꯁꯤꯈꯤꯕꯒꯤ ꯃꯇꯥꯡ ꯑꯗꯨꯅꯦ꯫ How did the frog commercially exploit the nightingale? ꯑꯩꯈꯣꯏꯅ ꯅꯤꯄꯥꯟꯁꯨꯕ ꯋꯥꯍꯪꯗ ꯌꯦꯡꯁꯤ꯫ ꯃꯇꯧ ꯀꯔꯝꯅ ꯃꯍꯥꯛꯀꯤ ꯁꯦꯟꯗꯥꯟ ꯂꯝꯕꯤ ꯑꯣꯏꯅꯅꯕꯒꯤꯗꯃꯛꯇ ꯃꯇꯧ ꯀꯔꯝꯅ ꯃꯥꯅ ꯁꯤꯖꯤꯟꯅꯔꯝꯒꯦ ꯍꯥꯏꯕꯅꯤ ꯅꯥꯏꯇꯤꯡꯒꯜ ꯑꯗꯨꯕꯨ ꯐ꯭ꯔꯣꯛ ꯑꯗꯨꯅ꯫ ꯄꯥꯎꯈꯨꯝ ꯌꯦꯡꯃꯤꯟꯅꯁꯤ꯫ The frog commercially exploited the nightingale by charging a modest fee for training her. He collected huge amount of admission fee from the audience who came to listen to the nightingale. Moreover, she was asked to sing even in rain for his commercial gain only. ꯑꯗꯨꯒꯨꯝꯕ ꯅꯥꯏꯇꯤꯡꯒꯜ ꯑꯗꯨꯅꯗꯤ ꯐ꯭ꯔꯣꯛ ꯑꯗꯨꯕꯨ ꯏꯁꯩꯒꯤ ꯂꯝꯗ ꯌꯥꯝꯅ ꯃꯁꯛ ꯅꯥꯏꯕ ꯉꯁꯥꯏꯒꯤ ꯑꯃꯈꯛꯅꯦꯅ ꯃꯥꯅ ꯂꯧꯖꯔꯕꯅꯤꯅ, ꯃꯍꯥꯛꯅ ꯇꯝꯕꯤꯔꯛꯀꯦ, ꯇꯝꯕꯤꯔꯅꯤꯒ ꯍꯥꯏꯕꯗꯨꯗ ꯃꯥꯁꯨ ꯍꯔꯥꯎꯖꯕꯗꯨꯗ ꯉꯁꯥꯏꯒꯤ ꯐ꯭ꯔꯣꯛ ꯑꯗꯨꯅꯗꯤ ꯇꯝꯕꯤꯒꯗꯧꯔꯤꯕꯗꯣ ꯁꯦꯟ ꯂꯧꯒꯅꯦꯅ ꯃꯥꯅ ꯍꯥꯏꯔꯝꯃꯦ꯫ ꯃꯍꯥꯛꯇꯤ ꯁꯦꯜ ꯈꯛꯇꯃꯛꯅꯤ ꯃꯥꯅ ꯎꯔꯤꯕꯗꯤ, ꯐ꯭ꯔꯣꯛ ꯑꯗꯨꯅ ꯎꯔꯤꯕꯗꯤ, ꯑꯗꯨꯒ ꯉꯁꯥꯏꯒꯤ ꯅꯥꯏꯇꯤꯡꯒꯜ ꯑꯗꯨꯒꯤ ꯀꯔꯤꯌꯔ ꯁꯦꯝꯕꯤꯕ ꯅꯠꯇ꯭ꯔꯒ ꯅꯥꯏꯇꯤꯡꯒꯜ ꯑꯗꯨꯒꯤ ꯃꯥꯒꯤ ꯏꯁꯩꯒꯤ ꯂꯝꯗ ꯉꯁꯥꯏꯒꯤ ꯃꯇꯣꯟ ꯂꯣꯝꯅ ꯃꯥꯏ ꯄꯥꯛꯅꯅꯕꯒꯤꯗꯤ ꯃꯥ ꯊꯣꯏꯗꯣꯛꯅ ꯈꯜꯂꯨꯕ ꯑꯣꯏꯗꯦꯕ꯫ ꯑꯗꯨꯅ ꯉꯁꯥꯏꯒꯤ ꯃꯥꯗꯤ ꯉꯁꯥꯏꯒꯤ ꯅꯣꯡ ꯆꯨꯔꯛꯄ ꯃꯇꯝꯗ ꯏꯁꯩ ꯅꯝꯗꯅ ꯁꯛꯍꯟꯕꯤꯔꯝꯃꯦꯕ ꯃꯥꯅ ꯅꯥꯏꯇꯤꯡꯒꯜ ꯑꯗꯨ꯫ ꯑꯗꯨꯒꯨꯝꯕ ꯑꯗꯨꯃꯥꯏꯅ ꯉꯁꯥꯏꯒꯤ ꯑꯩꯈꯣꯏꯅ ꯉꯁꯥꯏꯒꯤ ꯃꯍꯥꯛ ꯐ꯭ꯔꯣꯛ ꯑꯁꯤꯅ ꯅꯥꯏꯇꯤꯡꯒꯜ ꯑꯗꯨꯕꯨ ꯁꯦꯜ ꯇꯥꯟꯅꯕꯒꯤꯗꯃꯛꯇ, ꯃꯍꯥꯛꯀꯤ ꯁꯦꯟꯗꯣꯡ ꯐꯪꯅꯕꯒꯤꯗꯃꯛꯇ ꯃꯥꯅ ꯂꯣꯏꯅꯔꯝꯃꯤ ꯍꯥꯏꯕꯅꯦ, ꯑꯦꯛꯁꯄ꯭ꯂꯣꯏꯠ ꯇꯧꯔꯝꯃꯦ ꯑꯗꯨꯀꯣ꯫ Question number 9. The frog did not allow the nightingale to rest even in rain. What does it tell about his character? ꯃꯍꯥꯛꯅ, ꯐ꯭ꯔꯣꯛ ꯑꯁꯤꯅ ꯅꯥꯏꯇꯤꯡꯒꯜ ꯑꯗꯨꯕꯨ ꯅꯣꯡ ꯆꯨꯔ ꯐꯥꯎꯕꯗ ꯂꯦꯞꯍꯟꯗꯅ ꯏꯁꯩ ꯑꯗꯨꯃꯛ ꯁꯛꯍꯟꯗꯅ ꯃꯍꯥꯛꯀꯤ ꯄꯩꯁꯥ ꯐꯪꯅꯅꯕ ꯍꯣꯠꯅꯕꯗꯣ, ꯃꯗꯨꯅ ꯀꯔꯤ ꯇꯥꯛꯀꯦ ꯍꯥꯏꯕꯅꯤ꯫ ꯄꯥꯎꯈꯨꯝꯗ, the frog's plan was to commercially exploit the nightingale's talent. Frog ꯑꯗꯨꯒꯤꯗꯤ ꯃꯥꯒꯤ ꯊꯣꯏꯏꯟꯁꯤꯟꯗꯤ ꯀꯔꯤꯅꯣ? ꯃꯥꯗꯤ ꯉꯁꯥꯏꯒꯤ ꯅꯥꯏꯇꯤꯡꯒꯜ ꯑꯗꯨꯒꯤ ꯃꯥꯒꯤ ꯇꯦꯂꯦꯟꯠ ꯑꯗꯣ, ꯃꯥꯒꯤ ꯃꯒꯨꯟ ꯑꯗꯣ ꯃꯥꯅ ꯁꯦꯜ ꯐꯪꯅꯅꯕ, ꯁꯦꯜ ꯇꯥꯜꯍꯧꯅꯅꯕ ꯍꯣꯠꯅꯕꯁꯤ ꯈꯛꯇꯅꯦꯕ꯫ ꯅꯥꯏꯇꯤꯡꯒꯜ ꯑꯗꯨꯒꯤ ꯑꯐꯕ ꯑꯗꯒꯤ ꯅꯨꯡꯉꯥꯏꯕ ꯑꯣꯏꯅꯅꯕꯒꯤ ꯀꯔꯤꯒꯨꯝꯕ ꯑꯃꯠꯇ ꯃꯉꯣꯟꯗ ꯌꯥꯎꯔꯝꯗꯦꯕ꯫ She was asked to sing in the rain for his commercial gain only. ꯃꯥꯒꯤ ꯁꯦꯟ ꯐꯪꯅꯅꯕ ꯈꯛꯇꯅꯦꯕ꯫ ꯃꯍꯥꯛꯅ ꯉꯁꯥꯏꯒꯤ ꯅꯍꯥꯛꯄꯨ ꯑꯩꯅ ꯏꯁꯩ ꯇꯝꯕꯤꯒꯗꯧꯔꯤꯕꯅꯤꯅ, ꯅꯪꯅ ꯒꯨꯔꯨ ꯗꯈꯤꯅꯥ ꯑꯣꯏꯅ ꯅꯠꯇ꯭ꯔꯒꯅ ꯅꯪꯅ ꯑꯣꯖꯥꯒꯤ ꯄꯩꯁꯥ ꯈꯔ ꯃꯈꯩꯗꯤ ꯅꯪ ꯊꯤꯕ ꯗꯔꯀꯥꯔ ꯑꯣꯏꯒꯅꯤ꯫ ꯑꯗꯨꯅ ꯅꯪꯅ ꯏꯁꯩ ꯁꯛꯄ ꯃꯇꯝꯗ ꯇꯥꯕ ꯂꯥꯛꯏꯕ ꯀꯌꯥ ꯑꯗꯨꯗꯒꯤ ꯐꯪꯉꯛꯄ ꯄꯩꯁꯥꯗꯨꯅ ꯑꯩꯒꯤ ꯑꯣꯏꯒꯗꯕꯅꯤ ꯍꯥꯏꯗꯅ ꯉꯁꯥꯏ ꯃꯍꯥꯛꯀꯤ ꯏꯁꯩ ꯁꯛꯄ ꯃꯇꯝꯗ ꯐꯪꯒꯗꯕ ꯁꯦꯜ ꯑꯗꯣ ꯑꯗꯨꯇꯃꯛ ꯈꯟꯕꯗꯣ, ꯑꯗꯨꯅ ꯀꯔꯤ ꯃꯍꯥꯛꯀꯤ ꯀꯦꯔꯦꯛꯇꯔ, ꯃꯍꯥꯛꯀꯤ ꯀ꯭ꯋꯥꯂꯤꯇꯤ ꯀꯔꯤ ꯇꯥꯛꯀꯦ ꯍꯥꯏꯕꯅꯤ ꯋꯥꯍꯪ ꯑꯁꯤ꯫ It shows that, ꯃꯗꯨꯅ ꯀꯔꯤ ꯇꯥꯛꯂꯤ? The frog was very exploitative. ꯃꯁꯥꯗꯒꯤ ꯈꯟꯕ, ꯉꯁꯥꯏꯒꯤ ꯃꯤꯒꯤ ꯃꯤ ꯁꯤꯖꯤꯟꯅꯊꯣꯛꯄ, ꯃꯤ ꯁꯤꯖꯤꯟꯅꯔꯒ ꯃꯤꯗꯨꯒꯤ ꯀꯔꯤꯒꯨꯝꯕ ꯑꯝꯇ ꯈꯜꯂꯝꯗꯕ, ꯃꯔꯁꯤꯂꯦꯁ, ꯃꯤꯅꯨꯡꯁꯤ ꯍꯩꯇꯕ, ꯃꯔꯁꯤꯅꯔꯤ, ꯁꯦꯜ ꯈꯛꯇꯕꯨ ꯂꯨꯝꯅ ꯂꯧꯕ, ꯁꯦꯜꯒꯤꯗꯃꯛꯇ ꯊꯕꯛ ꯇꯧꯕ, ꯑꯦꯟ ꯍꯥꯔꯠꯂꯦꯁ, ꯑꯗꯩ ꯉꯁꯥꯏ ꯑꯗꯨꯝꯕ ꯊꯃꯣꯏ ꯄꯥꯟꯗꯕ, ꯍꯥꯏꯕꯗꯤ ꯌꯥꯝꯅ ꯃꯊꯃꯣꯏ ꯀꯟꯕ ꯃꯤ, ꯃꯤꯒꯤ ꯑꯋꯥ ꯑꯅꯥ ꯅꯠꯇ꯭ꯔꯒ ꯃꯤꯒꯤ ꯐꯤꯕꯝ ꯐꯠꯇꯕꯗ ꯀꯔꯤꯒꯨꯝꯕ ꯑꯝꯇ ꯑꯩꯈꯣꯏꯒꯤ ꯋꯥꯈꯜ ꯇꯧꯗꯕ ꯑꯗꯨꯒꯨꯝꯕ ꯃꯤꯁꯛ ꯑꯃ, ꯑꯗꯨꯒꯨꯝꯕ ꯀꯦꯔꯦꯛꯇꯔ ꯑꯃꯅꯤ ꯍꯥꯏꯗꯅ ꯎꯕ ꯐꯪꯉꯦꯕ ꯑꯩꯈꯣꯏꯅ ꯍꯥꯏꯔꯤꯕ ꯃꯍꯥꯛꯅ ꯅꯥꯏꯇꯤꯡꯒꯜ ꯑꯗꯨꯕꯨ ꯅꯣꯡ ꯃꯔꯛꯇꯒꯤ ꯏꯁꯩ ꯅꯝꯗꯅ ꯁꯛꯍꯟꯕꯗꯨꯗꯒꯤ꯫ ꯃꯈꯥ ꯆꯠꯊꯔꯛꯄ ꯋꯥꯍꯪ ꯑꯩꯈꯣꯏ ꯑꯃꯨꯛ ꯌꯦꯡꯃꯤꯟꯅꯁꯤ꯫ Every day, the frog who had sold her songs for silver tried to scold her. How did the frog scold her? ꯃꯇꯧ ꯀꯔꯝꯅ ꯃꯍꯥꯛꯀꯤ ꯏꯁꯩ ꯁꯛꯄꯤ ꯁꯛꯄꯤꯗꯅ ꯄꯩꯁꯥ ꯇꯥꯜꯍꯟꯗꯅ ꯄꯩꯁꯥ ꯐꯪꯍꯜꯂꯤꯕ ꯉꯁꯥꯏꯒꯤ ꯅꯥꯏꯇꯤꯡꯒꯜ ꯑꯗꯨ ꯃꯥꯅ ꯃꯇꯧ ꯀꯔꯝꯅ ꯇꯣꯏꯅ ꯆꯩꯕꯤꯔꯝꯒꯦ ꯍꯥꯏꯕꯅꯤ꯫ The frog scolded the nightingale by saying that she lacked more practice. ꯅꯪ ꯏꯁꯩ ꯍꯦꯟꯅ ꯍꯦꯟꯅ ꯁꯛꯀꯗꯕꯅꯤꯅꯦ, ꯅꯪ ꯏꯁꯩꯁꯦ ꯍꯦꯟꯅ ꯍꯦꯟꯅ ꯁꯛꯑꯒ ꯅꯈꯣꯜꯗꯨ ꯍꯦꯟꯅ ꯍꯦꯟꯅ ꯆꯥꯎꯔꯒ ꯑꯩꯒꯤ ꯈꯣꯟꯖꯦꯜ ꯁꯨꯝꯅ ꯃꯥꯜꯂꯀꯥꯟꯗ ꯅꯪ ꯑꯐꯥꯎꯕ ꯍꯥꯏꯗꯨ ꯑꯣꯏꯔꯛꯀꯗꯕꯅꯤꯅꯦ ꯃꯥꯅ ꯍꯥꯏꯖꯤꯜꯂ ꯍꯥꯏꯖꯤꯜꯂꯒ ꯃꯥꯅ ꯆꯩꯔ ꯆꯩꯔꯒ ꯉꯁꯥꯏꯒꯤ ꯍꯣꯠꯅꯔꯝꯃꯦ ꯃꯍꯥꯛꯀꯤ ꯁꯦꯜ ꯐꯪꯅꯅꯕ ꯈꯛꯀꯤꯗꯃꯛꯇ꯫ He said that she must sing more till her voice, like him, grew stronger. He further scolded her that she got nervous in the mid-flight. He also said to her that she still owed 60 shillings and she must attract audience by walking on trails. ꯑꯗꯨꯝꯅ ꯉꯁꯥꯏꯒꯤ ꯃꯍꯥꯛꯅ ꯑꯩꯈꯣꯏꯒꯤ ꯅꯥꯏꯇꯤꯡꯒꯜ ꯑꯁꯤꯕꯨ ꯍꯟꯖꯤꯟ ꯍꯟꯖꯤꯟ ꯆꯩꯔꯝꯃꯤ, "ꯅꯪ ꯉꯔꯥꯡꯁꯨ ꯅꯪ ꯑꯗꯒꯤ ꯃꯔꯛꯇ ꯑꯗꯒꯤ ꯏꯁꯩ ꯁꯛꯄꯗ ꯅꯪ ꯁꯣꯏꯔꯛꯏ ꯈꯣꯠꯂꯛꯏ" ꯍꯥꯏꯕꯅꯆꯤꯡꯕ ꯃꯥꯒꯤ ꯑꯁꯣꯏꯕ ꯑꯗꯨꯇꯃꯛ ꯄꯨꯊꯣꯛ ꯄꯨꯊꯣꯛꯇꯅ ꯉꯁꯥꯏꯒꯤ ꯆꯩꯔ ꯆꯩꯔꯒ, "ꯅꯪ ꯏꯁꯩ ꯌꯥꯝ ꯌꯥꯝ ꯁꯛꯈꯤꯗꯧꯔꯦ, ꯅꯪ ꯑꯩꯉꯣꯟꯗ ꯄꯩꯁꯥꯁꯨ ꯑꯗꯨ ꯇꯣꯜꯂꯤꯕꯅꯤ, ꯅꯪ ꯑꯗꯨꯅ ꯅꯪ ꯄꯩꯁꯥ ꯑꯗꯨ ꯂꯥꯛꯅꯅꯕꯒꯤ ꯅꯪ ꯏꯁꯩ ꯍꯦꯟꯅ ꯁꯥꯡꯅ ꯆꯤꯡ ꯆꯤꯡꯗꯅ ꯑꯗꯩ ꯂꯥꯎ ꯈꯣꯡꯗꯅ ꯁꯛꯀꯗꯕꯅꯤ, ꯑꯩ ꯈꯣꯟꯖꯦꯜ ꯁꯤꯒꯨꯝꯅ" ꯍꯥꯏꯗꯅ ꯃꯥꯅ ꯆꯩꯕꯤꯔꯝꯃꯦ ꯅꯥꯏꯇꯤꯡꯒꯜ ꯑꯗꯨꯗ꯫ ꯍꯥꯏꯔꯤꯕ ꯅꯥꯏꯇꯤꯡꯒꯜ ꯑꯗꯨꯗꯤ ꯃꯥꯅ ꯁꯛꯆꯕ ꯃꯥꯒꯤ ꯈꯣꯏꯊꯨꯝꯂꯕ ꯈꯣꯟꯖꯦꯜ ꯑꯗꯨꯇꯕꯨ ꯇꯥꯅꯅꯕ ꯂꯥꯛꯄ ꯀꯌꯥꯅ ꯐ꯭ꯔꯣꯛ ꯑꯗꯨꯒꯤ ꯃꯥꯏ ꯐꯨꯔꯤꯈꯥꯎ ꯊꯜꯍꯜꯂꯤꯕꯅꯦꯕ, ꯄꯩꯁꯥ ꯐꯪꯂꯤꯕꯅꯦꯕ꯫ Why did the birds and the beasts grow tired? ꯑꯗꯨꯒꯨꯝꯕ ꯉꯁꯥꯏꯒꯤ ꯅꯥꯏꯇꯤꯡꯒꯜ ꯑꯗꯨꯒꯤ ꯈꯣꯏꯊꯨꯝꯂꯕ ꯅꯨꯡꯁꯤꯔꯕ ꯈꯣꯟꯖꯦꯜ ꯑꯗꯨꯕꯨ ꯇꯥꯕ ꯂꯥꯛꯂꯝꯕ ꯁꯥ ꯎꯆꯦꯛ ꯀꯌꯥ ꯑꯗꯣ ꯀꯔꯤꯒꯤꯗꯃꯛꯇ ꯇꯟꯊꯔꯛꯂꯤꯕꯅꯣ, ꯇꯥꯅꯤꯡꯂꯛꯄ ꯄꯣꯛꯑꯝꯗ꯭ꯔꯤꯕꯅꯣ ꯍꯥꯏꯕꯅꯤ꯫ ꯄꯥꯎꯈꯨꯝ ꯌꯦꯡꯃꯤꯟꯅꯁꯤ꯫ The nightingale trilled night on night without proper rest and inspiration. ꯃꯄꯨꯛꯅꯤꯡ ꯊꯧꯒꯠꯄꯤꯕ ꯑꯃꯗꯤ ꯉꯁꯥꯏꯒꯤ ꯃꯇꯝ ꯆꯥꯅ ꯄꯣꯊꯥꯍꯟꯕꯤꯕ ꯑꯃꯠꯇ ꯌꯥꯎꯗꯅ ꯑꯗꯨꯝ ꯏꯁꯩꯗꯨ ꯑꯍꯤꯡ ꯆꯨꯞꯄ ꯑꯗꯨꯝ ꯑꯍꯤꯡ ꯑꯃꯗꯒꯤ ꯑꯍꯤꯡ ꯑꯃ ꯑꯗꯨꯝ ꯁꯛꯍꯟꯗꯨꯅ ꯊꯝꯕꯤꯔꯝꯃꯤ, ꯂꯣꯏꯅꯕꯤꯔꯝꯃꯤ꯫ ꯀꯅꯥꯅ? ꯗ ꯐ꯭ꯔꯣꯛ ꯑꯗꯨꯅ꯫ So she became sad and weak day by day. ꯑꯗꯨꯅ ꯅꯣꯡꯃ ꯅꯣꯡꯃꯒꯤ ꯃꯍꯥꯛꯁꯦ ꯃꯊꯃꯣꯏ ꯁꯣꯛꯄ, ꯃꯄꯥꯡꯒꯜ ꯍꯜꯂꯛꯄ ꯁꯨꯝ ꯁꯨꯝ ꯍꯦꯟꯒꯠꯂꯛꯑꯝꯃꯦꯕ꯫ Her song reflected its tiredness and lack of interest. ꯉꯁꯥꯏ ꯃꯥ ꯃꯄꯨꯛꯅꯤꯡ ꯊꯧꯒꯠꯄꯤꯗ꯭ꯔꯕꯅꯤꯅ ꯃꯥꯅ ꯏꯁꯩꯗꯨ ꯁꯛꯄ ꯃꯇꯝꯗ ꯃꯄꯨꯛꯅꯤꯡꯗꯨ ꯃꯀꯥ ꯂꯥꯝꯅ ꯁꯛꯂꯛꯇ꯭ꯔꯕꯅꯤꯅ, ꯑꯗꯒꯤ ꯃꯥꯒꯤ ꯃꯄꯥꯡꯒꯜꯗꯨ ꯃꯥꯅ ꯄꯣꯊꯥꯍꯟꯕꯤꯗ꯭ꯔꯕꯅꯤꯅ, ꯃꯌꯦꯡ ꯇꯥꯔꯛꯑꯕꯅꯤꯅ, ꯃꯥꯒꯤ ꯏꯁꯩꯗꯁꯨ, ꯁꯨꯔꯗꯁꯨ ꯉꯁꯥꯏꯒꯤ ꯂꯣꯏꯅꯃꯛ ꯃꯗꯨ ꯃꯃꯤ ꯇꯥꯔꯛꯑꯝꯃꯦ ꯍꯥꯏꯕ꯫ ꯍꯥꯏꯕꯗꯤ ꯃꯥꯅ ꯁꯛꯏꯕ ꯏꯁꯩꯗꯨ ꯃꯥ ꯌꯥꯝ ꯏꯅꯔꯖꯦꯇꯤꯛ ꯑꯣꯏꯅ, ꯌꯥꯝꯅ ꯃꯇꯤꯡ ꯂꯩꯅ ꯁꯛꯄ ꯉꯝꯃꯛꯇ꯭ꯔꯦ, ꯑꯃꯗꯤ ꯏꯁꯩꯗꯨ ꯇꯥꯕꯗ ꯈꯣꯏꯊꯨꯝꯕ ꯑꯣꯏꯔꯛꯇ꯭ꯔꯦ꯫ The songs were no longer melodious and the creatures of the bog did not enjoy them anymore. ꯑꯗꯨꯅ ꯉꯁꯥꯏ ꯃꯥꯒꯤ ꯏꯁꯩꯗꯨ ꯃꯥꯅ ꯐꯖꯅ ꯃꯄꯥꯡꯒꯜ ꯊꯣꯛꯅ ꯉꯁꯥꯏꯒꯤ ꯃꯥꯒꯤ ꯄꯣꯊꯥꯍꯟꯕꯤꯗꯅ, ꯑꯗꯒꯤ ꯐꯖꯅ ꯃꯄꯨꯛꯅꯤꯡ ꯊꯧꯒꯠꯄꯤꯗꯅ ꯁꯛꯍꯟꯕꯤꯗ꯭ꯔꯕꯅꯤꯅ ꯃꯥꯁꯨ ꯏꯁꯩꯗꯨ ꯁꯛꯄꯗ ꯃꯥꯒꯤ ꯕꯤꯠ ꯌꯥꯝ ꯌꯥꯎꯗ꯭ꯔꯦ, ꯑꯗꯒꯤꯗꯤ ꯃꯥ ꯃꯄꯨꯛꯅꯤꯡꯗꯣ ꯍꯔꯥꯎꯗ꯭ꯔꯦ꯫ ꯑꯗꯨꯅ ꯉꯁꯥꯏ ꯇꯥꯔꯤꯕ ꯀꯌꯥꯗꯨꯁꯨ ꯑꯗꯨꯒꯤ ꯃꯃꯤꯗꯨ ꯇꯥꯔꯛꯄ ꯃꯤꯀꯨꯞꯇꯗꯤ ꯃꯈꯣꯏꯁꯨ ꯇꯥꯅꯤꯡꯕ ꯄꯣꯛꯂꯛꯇ꯭ꯔꯦ꯫ That's why the birds and the beasts grew tired. ꯑꯗꯨꯃꯛꯅ ꯉꯁꯥꯏ ꯃꯈꯣꯏꯁꯨ ꯅꯤꯡꯍꯟꯅꯔꯛꯄꯅꯦ꯫ Question number 12. Why was the frog who had sold her angry? ꯑꯗꯨꯝꯕ ꯃꯍꯥꯛꯀꯤ ꯅꯥꯏꯇꯤꯡꯒꯜ, ꯃꯍꯥꯛꯀꯤ ꯏꯁꯩꯗꯨꯇꯕꯨ ꯌꯣꯟ ꯌꯣꯟꯗꯅ ꯄꯩꯁꯥ ꯐꯪꯂꯤꯕ ꯍꯪꯉꯣꯏ ꯑꯗꯣ, ꯗ ꯐ꯭ꯔꯣꯛ ꯑꯗꯣ, ꯀꯔꯤꯒꯤꯗꯃꯛꯇ ꯁꯥꯎꯔꯝꯂꯤꯕꯅꯣ ꯍꯥꯏꯕꯅꯤ꯫ The frog was angry because he could no longer get large sums of money by selling the songs of the nightingale. ꯃꯍꯥꯛ ꯃꯈꯥ ꯇꯥꯅ ꯅꯥꯏꯇꯤꯡꯒꯜ ꯑꯗꯨꯒꯤ ꯏꯁꯩ ꯑꯗꯨ ꯇꯥꯕꯤꯅꯅꯕ ꯃꯤ ꯂꯩꯔꯛꯇ꯭ꯔꯕꯅꯤꯅ ꯃꯍꯥꯛ ꯄꯩꯁꯥ ꯂꯧꯐꯝ ꯂꯩꯔꯛꯇ꯭ꯔꯦ, ꯄꯩꯁꯥ ꯐꯪꯉꯝꯗꯕꯒꯤꯗꯃꯛꯇ ꯐ꯭ꯔꯣꯛ ꯑꯗꯨ ꯁꯥꯎꯔꯝꯕꯅꯤ ꯍꯥꯏꯕꯁꯤꯅ ꯄꯥꯎꯈꯨꯝ꯫ Her voice became uninspired and the audiences grew tired and the ticket office crashed. ꯑꯗꯨꯒꯨꯝꯕ ꯅꯥꯏꯇꯤꯡꯒꯜ ꯃꯍꯥꯛꯀꯤ ꯈꯣꯟꯖꯦꯜ ꯑꯗꯨꯁꯨ ꯉꯁꯥꯏꯒꯤ ꯑꯗꯨꯝꯕ ꯌꯥꯝꯅ ꯏꯟꯇꯔꯦꯁꯇꯤꯡ ꯑꯣꯏꯔꯛꯇ꯭ꯔꯕ, ꯌꯥꯝꯅ ꯇꯥꯕꯗ ꯅꯨꯡꯉꯥꯏꯕ ꯑꯣꯏꯔꯛꯇ꯭ꯔꯕ, ꯑꯗꯨꯃꯛꯅ ꯉꯁꯥꯏꯒꯤ ꯚꯥꯕꯣꯛ ꯀꯌꯥꯗꯨꯁꯨ ꯏꯁꯩꯗꯨ ꯁꯨꯝ ꯌꯥꯝ ꯇꯥꯔꯝꯕꯗꯒꯤ ꯃꯁꯤꯡ ꯁꯨꯝ ꯁꯨꯝ ꯍꯟꯊꯅꯔꯛꯄ ꯑꯗꯨꯅ ꯃꯍꯥꯛꯀꯤ ꯄꯩꯁꯥ ꯑꯃꯠꯇ ꯐꯪꯉꯛꯇ꯭ꯔꯦ꯫ The flow of his income stopped. ꯃꯥꯒꯤ ꯄꯩꯁꯥ ꯂꯥꯛꯄꯒꯤ ꯂꯝꯕꯤ ꯑꯗꯣ ꯂꯣꯏꯁꯤꯟꯈ꯭ꯔꯦ꯫ ꯑꯗꯨꯃꯛꯅ ꯉꯁꯥꯏꯒꯤ ꯐ꯭ꯔꯣꯛ ꯑꯗꯨꯅ ꯅꯥꯏꯇꯤꯡꯒꯜ ꯑꯗꯨꯗ ꯁꯥꯎꯔꯝꯕꯅꯦꯕ꯫ ꯑꯍꯥꯟꯕꯗꯗꯤ ꯃꯍꯥꯛꯅ ꯉꯁꯥꯏꯒꯤ ꯀꯂꯛꯁꯨ ꯀꯂꯛꯀꯨꯝ ꯇꯧ, ꯑꯗꯒꯤ ꯃꯥꯅ ꯅꯨꯡꯉꯥꯏꯕꯁꯨ ꯐꯥꯎꯒꯨꯝ ꯇꯧ ꯍꯥꯏꯗꯅ ꯉꯁꯥꯏ ꯁꯩꯔꯦꯡ ꯑꯁꯤꯒꯤ ꯃꯇꯥꯡ ꯑꯃꯗ ꯌꯥꯎꯈꯤꯕꯅꯤ꯫ ꯑꯗꯨꯝꯕ ꯉꯁꯥꯏꯒꯤ ꯃꯥꯅ ꯖꯣꯏꯁꯨ ꯑꯣꯏꯕ, ꯕꯤꯇꯔꯁꯨ ꯑꯣꯏꯕ ꯀꯥꯏꯅ ꯉꯁꯥꯏ ꯁꯩꯔꯦꯡ ꯑꯁꯤꯗ ꯌꯥꯎꯈꯤꯕꯅꯤ꯫ ꯃꯗꯨꯒꯤ ꯃꯇꯝꯗꯨꯗꯤ ꯃꯥꯅ ꯀꯂꯛꯄꯗꯤ ꯄꯣꯛꯆꯩ, ꯃꯥꯅ ꯁꯛꯄꯗꯅ ꯃꯌꯥꯝꯅ ꯊꯥꯒꯠꯄꯤꯗꯅ ꯇꯧꯗꯦ, ꯑꯗꯨꯒ ꯅꯥꯏꯇꯤꯡꯒꯜꯗꯨꯅ ꯁꯛꯄꯗꯨꯅ ꯃꯌꯥꯝꯅ ꯊꯥꯒꯠꯄꯤꯕ, ꯃꯌꯥꯝꯅ ꯑꯃꯨꯛꯀ ꯍꯜꯂꯛꯈꯣ, ꯑꯃꯨꯛꯀ ꯁꯛꯂꯛꯈꯣ ꯍꯥꯏꯅꯕ, ꯑꯗꯨꯝꯕꯗꯨ ꯃꯥ ꯀꯂꯛꯄ ꯄꯣꯛꯑꯝꯕꯅꯦꯕ꯫ ꯑꯗꯨꯕꯨ ꯃꯥ ꯀꯂꯛ ꯀꯂꯛꯅ ꯃꯥꯅ ꯄꯩꯁꯥ ꯐꯪꯕꯅꯤꯅ ꯃꯥ ꯑꯗꯨꯝ ꯏꯁꯩ ꯁꯛꯍꯟ ꯁꯛꯍꯟꯗꯅ ꯃꯥ ꯄꯩꯁꯥꯗꯨꯇ ꯌꯦꯡꯉꯝꯕꯅꯦꯕ꯫ ꯑꯗꯨꯕꯨ ꯍꯧꯖꯤꯛꯇꯤ ꯄꯩꯁꯥꯗꯨꯁꯨ ꯐꯪꯉꯛꯇ꯭ꯔꯦ, ꯃꯥꯒꯤ ꯀꯂꯛꯑꯝꯕꯗꯨꯁꯨ ꯂꯩꯔꯝꯕꯅꯤꯅ ꯉꯁꯥꯏ ꯃꯥꯅ ꯅꯨꯡꯁꯤꯕ ꯄꯣꯛꯂꯛꯇ꯭ꯔꯦꯕ꯫ ꯃꯥꯅ ꯉꯁꯥꯏ ꯑꯍꯥꯟꯕꯗꯗꯤ ꯍꯥꯟꯅꯁꯨ ꯑꯗꯨꯝ ꯅꯨꯡꯁꯤꯗꯦ, ꯑꯗꯨ ꯍꯧꯖꯤꯛꯇꯤ ꯃꯥꯅ ꯉꯁꯥꯏꯒꯤ ꯄꯩꯁꯥ ꯐꯪꯉꯦ ꯍꯥꯏꯕ ꯃꯇꯝꯗꯗꯤ ꯃꯥꯅ ꯅꯨꯡꯁꯤꯕ ꯁꯥꯔꯝꯕꯅꯦꯕ꯫ ꯑꯗꯨꯕꯨ ꯍꯧꯖꯤꯛꯇꯤ ꯄꯩꯁꯥꯗꯨ ꯊꯣꯛꯂꯛꯇꯕ ꯃꯤꯀꯨꯞꯇꯗꯤ ꯃꯥꯒꯤ ꯑꯁꯦꯡꯕ ꯁꯛꯇꯝꯗꯣ ꯎꯔꯦ, ꯃꯥꯅ ꯁꯥꯎꯕ ꯍꯧꯔꯦ꯫ ꯑꯗꯨꯒ ꯁꯩꯔꯦꯡ ꯑꯁꯤꯒꯤ ꯑꯣꯏꯅ ꯇꯦꯛꯁꯕꯨꯛꯇ ꯌꯥꯎꯕ ꯉꯁꯥꯏꯒꯤ ꯑꯔꯣꯏꯕ ꯋꯥꯍꯪ, question number 13, how did the nightingale die? ꯃꯇꯧ ꯀꯔꯝꯅ ꯅꯥꯏꯇꯤꯡꯒꯜ ꯑꯗꯣ ꯃꯥꯒꯤ ꯃꯄꯨꯟꯁꯤꯗꯣ ꯃꯇꯧ ꯀꯔꯝꯅ ꯂꯣꯝꯈꯤꯒꯦ ꯍꯥꯏꯕꯅꯤ, ꯁꯤꯈꯤꯕꯒꯦ ꯍꯥꯏꯕꯀꯣ꯫ The nightingale lacked self-confidence. She was ignorant of the frog's commercial exploitation of her talent, so her failure kept building pressure upon her. She was trembling and terrified to fail, as she wanted to keep up the level of success. So she sang loudly and burst her one vein. Thus she died. ꯑꯗꯨꯝꯕ ꯉꯁꯥꯏꯒꯤ ꯃꯥꯒꯤ ꯑꯁꯣꯏꯕꯗꯨꯗ ꯁꯨꯝ ꯄꯨꯊꯣꯛ ꯄꯨꯊꯣꯛꯇꯅ ꯉꯥꯡꯕꯤꯕꯗꯒꯤ ꯃꯥ, ꯑꯗꯒꯤ ꯃꯇꯝ ꯆꯥꯅ ꯃꯥ ꯃꯔꯥꯡ ꯀꯥꯏꯅ ꯄꯣꯊꯥꯍꯟꯕꯤꯗꯕꯗꯒꯤ ꯃꯥ ꯃꯄꯨꯛꯅꯤꯡ ꯁꯣꯟꯊꯔꯛꯄ, ꯃꯄꯥꯡꯒꯜ ꯁꯣꯟꯊꯔꯛꯄ, ꯑꯗꯨꯃꯛꯅ ꯉꯁꯥꯏꯒꯤ ꯃꯥ ꯃꯁꯥꯃꯛꯇꯁꯨ ꯃꯥ ꯃꯁꯥꯅ ꯊꯥꯖꯖꯕꯒꯤ ꯁꯦꯜꯐ ꯀꯣꯟꯐꯤꯗꯦꯟꯁꯁꯦ ꯃꯥꯡꯁꯤꯜꯂꯛꯑꯦꯕ ꯅꯥꯏꯇꯤꯡꯒꯜ ꯑꯗꯣ꯫ ꯑꯗꯨꯒ ꯃꯍꯥꯛ ꯄꯪꯁꯨ ꯄꯪꯂꯝꯃꯦꯕ꯫ ꯃꯗꯨꯗꯤ ꯃꯍꯥꯛꯄꯨ ꯉꯁꯥꯏꯒꯤ ꯐ꯭ꯔꯣꯛ ꯑꯗꯨꯅ, ꯅꯥꯏꯇꯤꯡꯒꯜ ꯑꯗꯨꯕꯨ ꯐ꯭ꯔꯣꯛ ꯑꯗꯨꯅ ꯃꯥꯒꯤ ꯁꯦꯟꯗꯣꯡ ꯇꯥꯟꯅꯅꯕꯒꯤꯗꯃꯛꯇ ꯁꯤꯖꯤꯟꯅꯊꯣꯛꯄꯅꯤ ꯍꯥꯏꯕꯁꯦ ꯃꯥ ꯈꯪꯂꯝꯗꯦꯕ꯫ ꯑꯗꯨꯃꯛꯅ ꯃꯥ ꯃꯁꯥꯗ ꯉꯁꯥꯏꯒꯤ ꯆꯩꯔꯛꯄ ꯉꯥꯡꯂꯛꯄꯁꯤꯡ ꯑꯗꯨꯅ ꯃꯉꯣꯟꯗ ꯃꯊꯪ ꯃꯊꯪ ꯁꯨꯝ ꯍꯟꯅ ꯍꯟꯅ ꯁꯨꯝ ꯃꯉꯣꯟꯗ ꯄ꯭ꯔꯦꯁꯔ ꯑꯣꯏꯅ ꯂꯥꯛꯑꯝꯃꯦꯕ꯫ ꯑꯗꯨꯅ ꯃꯍꯥꯛꯁꯦ ꯃꯁꯥ ꯊꯛ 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 ꯅꯤꯛꯂꯛꯑꯝꯃꯤ꯫ ꯑꯗꯒꯤ ꯃꯥꯁꯦ ꯁꯣꯏꯕꯁꯤ ꯄꯥꯈꯠꯄ, ꯀꯤꯕ, ꯊꯨꯀꯠꯄ ꯐꯥꯎꯔꯝꯃꯤ꯫ ꯑꯗꯨꯅ ꯃꯥꯅ ꯑꯍꯥꯟꯕ ꯁꯛꯈꯤꯕ ꯃꯤꯀꯨꯞꯇ ꯐꯪꯖꯈꯤꯕ ꯃꯥꯒꯤ ꯃꯥꯏ ꯄꯥꯛꯄ, ꯃꯌꯥꯝꯅ ꯄꯥꯝꯅꯕꯗꯣ, ꯃꯗꯨꯇꯕꯨ ꯌꯧꯅꯅꯕ, ꯃꯗꯨ ꯁꯨꯝ ꯃꯥꯅ ꯐꯪꯅꯅꯕ ꯈꯜꯂꯛꯄꯗꯨꯅ ꯃꯍꯥꯛꯁꯦ ꯑꯗꯨꯛꯀꯤ ꯃꯇꯤꯛ ꯃꯥꯁꯦ ꯃꯊꯃꯣꯏ ꯄꯤꯛꯁꯟꯈ꯭ꯔꯦ꯫ ꯑꯗꯨꯅ ꯃꯥꯅ ꯉꯁꯥꯏꯒꯤ ꯍꯪꯉꯣꯏꯗꯨꯅ ꯉꯥꯡꯕꯗꯣ ꯃꯗꯨ ꯏꯜꯂꯒ ꯃꯥꯅ ꯍꯧꯅ ꯁꯛꯀꯗꯕꯅꯤ, ꯂꯥꯎꯅ ꯁꯛꯀꯗꯕꯅꯤ ꯍꯥꯏꯕꯗꯨ ꯉꯝꯅꯅꯕ ꯍꯣꯠꯅꯕꯗ ꯃꯥꯅ ꯌꯥꯝ ꯀꯟꯅ ꯂꯥꯎꯔꯨꯕ ꯃꯤꯀꯨꯞ ꯑꯃꯗ ꯉꯁꯥꯏ ꯃꯥꯒꯤ ꯁꯤꯡꯂꯤ ꯑꯃꯈꯛ ꯄꯣꯛ ꯍꯥꯏꯅ ꯄꯣꯛꯈꯥꯏꯔꯒ ꯉꯁꯥꯏ ꯃꯍꯥꯛ ꯑꯗꯣ, ꯅꯥꯏꯇꯤꯡꯒꯜ ꯑꯗꯣ ꯁꯤꯔꯝꯕꯅꯤ ꯍꯥꯏꯕꯁꯤꯅ, ꯃꯇꯧ ꯑꯁꯨꯝꯅ ꯃꯍꯥꯛ ꯁꯤꯈꯤ ꯍꯥꯏꯕꯁꯤꯅꯤꯀꯣ꯫ ꯑꯁꯨꯃꯥꯏꯅ ꯇꯧꯗꯅ ꯑꯩꯈꯣꯏ ꯃꯤꯑꯣꯏꯕꯅ ꯉꯁꯥꯏꯒꯤ ꯑꯩꯈꯣꯏꯒꯤ ꯈꯨꯗꯣꯡꯆꯥꯕ ꯐꯪꯅꯕꯒꯤꯗꯃꯛꯇ ꯃꯤ ꯑꯇꯣꯞꯄꯕꯨ ꯉꯁꯥꯏꯒꯤ ꯁꯤꯖꯤꯟꯅꯊꯣꯛꯄ ꯑꯃꯗꯤ ꯑꯄꯪ ꯁꯤꯕꯤꯕꯗꯣ, ꯃꯗꯨꯒꯤ ꯃꯇꯥꯡꯗ ꯀꯕꯤ ꯑꯁꯤꯅ ꯌꯥꯝꯅ ꯐꯖꯕ ꯃꯑꯣꯡꯗ ꯉꯁꯥꯏꯒꯤ ꯁꯩꯔꯦꯡ ꯑꯣꯏꯅ ꯉꯁꯥꯏꯒꯤ The Frog and the Nightingale ꯍꯥꯏꯗꯅ ꯕꯤꯀ꯭ꯔꯝ ꯁꯦꯠꯅ ꯏꯕꯅꯤ꯫ ꯉꯁꯤꯒꯤ ꯑꯣꯏꯅꯗꯤ ꯑꯩꯈꯣꯏ ꯋꯥꯍꯪ ꯄꯥꯎꯈꯨꯝ ꯅꯩꯅꯕꯅꯤ꯫ ꯋꯥꯍꯪ ꯄꯥꯎꯈꯨꯝ ꯅꯩꯅꯕꯁꯤ ꯃꯇꯥꯡ ꯑꯁꯤꯗ ꯂꯣꯏꯁꯤꯜꯂꯦ꯫ Thank you all.